मणिपुरी वारी परिंगदा सक्नाइरबा अईबा सगोलसेम इंद्र कुमार की थौना फबक खंबतोन ताबिरसी। मखोंग मखुत पोतुना सुन चल इसिंग अदु लेप फंगबसु नते वाबना मसादु पुमचोक चोकथर कुइना चरक थलक्तबगी वाबना कुइना लेप्तना इरोइरक्पगी वाबने खंबतोन खंफम खंगी अदगी सुमथक्ता पुमम मम्बा मफम ओइबना माइकई सुखंग हाकना हेक खंबा हाइबबु इसिंगदा इरोइरी हाइबा सितनी करिगुम्बदा चिंगलोमदा नक्सिलोबदा चिंगी लैराइदा थेंजले अमुक हंदोक्तुना इरोइ अमरोमदा मुक थेंजले सुम इरोइबना तम कया होख्रे खंबतोन मखा ताना इरोइबा ngamlaktre मखोंग मखुत होटपा ngamlaktre ज्ञान मांगख्रे मखुत होले मखोंग कावी हाइबदु मंगाई महाक खरा खरा लुप्थबा होरक्ले महाकना फना कन्ना होनदुनासु मंगक थांगत्तुनासु करिसु कानखिद्रे खरा खरा सुम लुप्थखिबना खंबतोन मसा पुंबदु इसिंगदा लुप्ख्रे। खंबतोनना ज्ञान खरा खरा तारकपा मतमदा महाक तुरेल अदुगी मयाइदा लैबा चाउरबा नुंजाउ अमगी मथक्ता लैरमे नुंग अदु इसिंगी इमाइदगी खरा तमक हेंगत्पना खंबतोनगी मकोक्तगी मख्वांग फाउबा नुंगी मथक्ता मख्वांगदगी मखोंग फाउबना इसिंग मनुंगदा लै महाक अहानबा ज्ञान खरा खरा लाकपा मतमदा कदाइदा लैरिबनो हाइबदु खंगबा ngamde मसादु चोक चोकथबना महाक फुक हेक हौगत्पसु ngamde सुम निंगसिंगबदा महाक अमम्बा चिंगनुंग हुत अमगी मनुंगदा ngamjabi pangal थादुना मखोंग मखुत होटखिबदु निंगसिंगे मदुगी मतुंगदा करी थोख्रबगे महाक अमत्ता खंगबा ngamdre मतम खरा इसिंगदा लुप्लुबा अमदी इसिंग थक्खिबना महाक सोर चनिंग ताना होनबा ngamde खंबतोन ममित पांथोक्तुना येंगबदा नुंसा याकना सारंबना महाकना लैरिबा मफम मदु चिंगनुंग हुत अदु नत्रे मदुगी मपानदनी हाइबा खंगले महाकना ममाई अदु थांगत्तुना कोइरei लैदुना येंगबदा महाकना लैरिबा मफम मदु ngamlaba wanglaba chingjaw anigi marakta leiba turel amagi mayaidani haiba khangle tunglomda yengbada turel adu mitna uba phangba mafam phawba ukhre mamanglomda yengbada turel adu mangondagi kajiktang lapa mafam amada loisan khibagumui khambaton nung adugi mathakta kakhalagi yengbada turelgi ising adu lokharomda ising jaibi oina isel kanna heithakre सेल अदुना लोखादा येरुबदा थोरक्पा मखोलतना मफम मदो पुंगनिन नेल इसिंग अदु लोखागी नुंगदा येरुबदा थोरक्पा इसिंग मरिक मरिकना अकोइबा मफम मदु लैसिन थाबगुम पुमम्मम खंबतोन खल लाइबि नुंगदमना करिगुम्बा एहाक नुंग सिदा पलमद्रबदि ऐ अदुमक मिकअप थोरक्तना सिरम लगदबनि अदु ईश्वर हाइबदु लैतबदि नते आइबु कनबिगे मतागुम नुंजाव असि थंबिरमदुना आइबु पलहनबिरिबनि नलमद्रबदि आई तुरेल असिगी सेनगे इरोइनना इसिंग चाइबि ओइना लोखादा तादुना सिरम लगदबनि असुमना खंदुना खंबतोन नुंग अदुदा हानगुम हिपथरगा नुंजाव अदुबु नुंसीना कोनजै अमुक हन्ना नुंजाव अदुदा लेपखत्तुना नाग येत अमदि अकोइबदा येंगलक्पा मतमदा उवा अमत्ता हौदबा नुंजाव अमदि नुंपाक ngakta ngaiba ngamlaba singsang anina turel adu chaple mahak maikei animak hong hong duna sum yengbada yum muk chawba nungjaw kayana chingmai adu thanna leikhre chaw khraba ching adugi maton namada ujaw amatang naitom oina hoboi mahak na yengkhat khibada u adu
ꯄꯤꯁꯛ ꯄꯤꯛꯅ ꯎꯏ ꯑꯗꯨꯕꯨ ꯆꯤꯡ ꯑꯗꯨ ꯋꯥꯡꯕꯅ ꯅꯛꯁꯤꯜꯂꯕꯗꯤ ꯎ ꯑꯗꯨ ꯁꯣꯏꯗꯅ ꯑꯆꯧꯕ ꯎ ꯑꯣꯏꯔꯝꯒꯅꯤ ꯈꯜꯂꯤ ꯇꯣꯉꯥꯟ ꯇꯣꯉꯥꯟꯕ ꯃꯐꯝꯁꯤꯡ ꯀꯣꯏꯅ ꯌꯦꯡꯂꯨꯔꯒ ꯈꯝꯕꯊꯣꯟ ꯃꯐꯝ ꯑꯗꯨꯗꯒꯤ ꯇꯔꯥꯏ ꯇꯔꯥꯏꯅ ꯅꯥꯟꯊꯣꯛꯄ ꯉꯝꯒꯅꯤ ꯍꯥꯏꯕ ꯊꯥꯖꯗ꯭ꯔꯦ ꯃꯍꯥꯛꯅ ꯂꯩꯔꯤꯕ ꯃꯐꯝ ꯑꯗꯨꯒꯤ ꯃꯑꯣꯡ ꯃꯇꯧ ꯑꯗꯨ ꯁꯨꯝ ꯌꯦꯡꯂꯒ ꯃꯤꯑꯣꯏꯕꯗꯤ ꯂꯥꯏꯔꯗꯅ ꯁꯥ ꯎꯆꯦꯛ ꯐꯥꯎꯕꯅ ꯃꯐꯝ ꯑꯗꯨꯗ ꯑꯃꯨꯛꯇ ꯌꯧꯔꯝꯒꯅꯤ ꯍꯥꯏꯕꯁꯤ ꯈꯝꯕꯊꯣꯟ ꯊꯥꯖꯕ ꯉꯝꯗꯦ ꯁꯨꯝ ꯀꯣꯏꯅ ꯌꯦꯡꯕ ꯂꯣꯏꯔꯒ ꯅꯨꯡꯖꯥꯎ ꯑꯗꯨꯗꯒꯤ ꯀꯨꯝꯊꯗꯨꯅ ꯇꯨꯔꯦꯜ ꯑꯗꯨ ꯂꯥꯟꯊꯣꯛꯂꯦ ꯇꯨꯔꯦꯜ ꯑꯗꯨ ꯊꯣꯏꯅ ꯄꯪꯂꯨ ꯂꯨꯗꯦ ꯈꯝꯕꯊꯣꯟꯒꯤ ꯃꯈ꯭ꯋꯥꯡ ꯐꯥꯎꯕꯗꯃꯛ ꯌꯧꯏ ꯇꯨꯔꯦꯜ ꯑꯗꯨꯁꯨ ꯅꯨꯡꯖꯥꯎ ꯑꯃꯗꯤ ꯅꯨꯡꯀꯨꯞꯇꯅ ꯄꯤꯛ ꯊꯜꯂꯤ ꯃꯍꯥꯛꯅ ꯇꯨꯔꯦꯜ ꯑꯗꯨ ꯂꯥꯟꯊꯣꯛꯂꯒ ꯇꯣꯔꯕꯥꯟꯗ ꯀꯥꯈꯠꯂꯦ ꯇꯣꯔꯕꯥꯟ ꯑꯗꯨ ꯂꯣꯏꯔꯣꯏ ꯉꯝꯈꯠꯂꯒ ꯆꯞ ꯌꯨꯡꯅ ꯉꯝꯂꯕ ꯆꯤꯡ ꯑꯗꯨꯒ ꯑꯃꯠꯇ ꯑꯣꯏꯅ ꯁꯝꯅꯈ꯭ꯔꯦ ꯈꯝꯕꯊꯣꯟ ꯇꯣꯔꯕꯥꯟꯒꯤ ꯑꯉꯝꯕꯗꯨ ꯀꯥꯈꯠꯂꯒ ꯆꯤꯡ ꯑꯗꯨ ꯀꯥꯒꯦ ꯍꯣꯠꯅꯩ ꯑꯗꯨꯕꯨ ꯐꯛꯂꯥꯡꯒꯨꯝ ꯆꯞ ꯌꯨꯡꯅ ꯉꯝꯕ ꯆꯤꯡ ꯑꯣꯏꯕꯅ ꯃꯍꯥꯛ ꯈꯣꯡꯐꯝ ꯑꯃ ꯐꯥꯎꯕ ꯊꯥꯔꯨꯕ ꯉꯝꯗꯦ ꯆꯤꯡꯃꯥꯏꯗꯒꯤ ꯍꯦꯟꯗꯣꯛꯇꯨꯅ ꯈꯤꯜꯂꯤꯕ ꯌꯨꯝꯃꯨꯛ ꯆꯥꯎꯕ ꯅꯨꯡꯖꯥꯎ ꯀꯌꯥ ꯑꯗꯨ ꯀꯤꯟꯊꯔꯛꯇꯨꯅ ꯃꯍꯥꯛꯄꯨ ꯅꯜꯂꯒꯗꯕꯣꯏ ꯍꯦꯛ ꯅꯤꯡꯏ ꯃꯍꯥꯛ ꯇꯣꯔꯕꯥꯟ ꯑꯗꯨꯗ ꯐꯅ ꯂꯥꯞꯄ ꯐꯥꯎꯕ ꯆꯠꯇꯨꯅ ꯌꯦꯡꯏ ꯑꯗꯨꯕꯨ ꯃꯐꯝ ꯑꯗꯨ ꯁꯥ ꯎꯆꯦꯛ ꯂꯩꯕꯒꯤ ꯈꯨꯗꯝ ꯑꯃꯠꯇ ꯐꯪꯗꯦ ꯎ ꯋꯥ ꯍꯧꯗꯕꯅ ꯎꯍꯩ ꯋꯥꯍꯩ ꯑꯃꯠꯇꯁꯨ ꯆꯥꯅꯤꯡꯉꯥꯏ ꯂꯩꯇꯦ ꯇꯨꯔꯦꯜꯒꯤ ꯅꯥꯀꯟ ꯑꯃꯗ ꯆꯠꯄ ꯃꯈꯩ ꯆꯠꯂꯒ ꯇꯨꯔꯦꯜ ꯑꯗꯨ ꯑꯃꯨꯛ ꯂꯥꯟꯊꯣꯛꯇꯨꯅ ꯑꯇꯣꯞꯄ ꯇꯣꯔꯕꯥꯟ ꯑꯃꯔꯣꯝꯗ ꯑꯃꯨꯛ ꯀꯥꯈꯠꯂꯦ ꯑꯆꯣꯠꯄ ꯃꯐꯤ ꯃꯔꯣꯜ ꯑꯗꯨ ꯅꯨꯡꯁꯥꯗ ꯐꯧꯗꯣꯛꯏ ꯉꯥꯏꯍꯥꯛ ꯂꯩꯔꯒ ꯃꯍꯥꯛ ꯇꯣꯔꯕꯥꯟ ꯑꯗꯣꯝꯗ ꯑꯃꯨꯛ ꯀꯣꯏꯅ ꯆꯠꯄ ꯍꯧꯏ ꯆꯤꯡ ꯀꯥꯒꯦ ꯍꯣꯠꯅꯩ ꯀꯥꯕ ꯉꯝꯗꯦ ꯆꯤꯡ ꯑꯅꯤꯗꯨ ꯈꯦꯟꯅꯕ ꯑꯃꯠꯇ ꯂꯩꯇꯦ ꯇꯣꯔꯕꯥꯟ ꯑꯅꯤꯗꯨꯁꯨ ꯆꯞ ꯃꯥꯟꯅꯩ ꯍꯣꯠꯈꯩ ꯍꯣꯠꯅꯔꯝꯂꯒ ꯆꯤꯡ ꯀꯥꯕ ꯉꯝꯗ꯭ꯔꯕꯗ ꯑꯃꯨꯛ ꯀꯨꯝꯊꯔꯛꯇꯨꯅ ꯇꯨꯔꯦꯟ ꯃꯄꯥꯟꯗ ꯐꯝꯃꯤ ꯁꯨꯝꯅ ꯀꯣꯏꯆꯠ ꯆꯠꯂꯤꯉꯩ ꯅꯨꯃꯤꯠ ꯂꯩꯊꯈ꯭ꯔꯦ ꯉꯥꯏꯍꯥꯛ ꯂꯩꯔꯒ ꯅꯨꯃꯤꯠ ꯇꯥꯈ꯭ꯔꯦ ꯈꯝꯕꯊꯣꯟ ꯆꯥꯅꯤꯡꯉꯥꯏ ꯀꯔꯤꯁꯨ ꯂꯩꯇꯕꯅ इसिंग मबुक थन्ना थक्सिल्लगा तोरबानगी खरा हाइगलगा चिंखोंदा लेबा नुंजाव अपाक अमदा हिपथरे महाकना लोंख्राक लोंगना हिपलगा खल करी नुंगिदमक अइना इबुबोकना हाइबा इंदना चिंग कारकलिबनी चिंग कारकपदगी कयादा अवाबा नंगलबनो अवाबा मगी मथंगदा अवाबा अमा हौजिक्ति अई युमदा हनबा ngamgani हाइबगी आशा लैत्रे तई मफम अमदा चलुरबसु मसिदगी हेना अवाबा नंगबा याय मफम मसिदा सुम लैदुना पुंसी लेलगे सीबा ngaiduna leirage asumna wakal mawon khanduna mahak ahing adu mikup amatta tumdana nong ngalakle sumna numit kayani hokre Khambathon karigumba amatta charaktaba kuire lamanasu khangpham khangdre isingta thaktuna numit kayani amasu lelakle tawningai leitabana nongma Khambathon turen mapanda sum nung khettuna sanabada chauraba waikhu amakak thengnai Khambathon angang oiringaidagi hauna waikhu phaba yamna heirei sangai thelgu turel machaduda mahak itattatana waikhu phaduna sanare khenaba haibabu Khambathon na thengnariba waikhu adu mahakna hana thengnakiba waikhu dagi saruk humlom chawi mahak waikhu du phare atai su leiramba yai khanduna mahakna turenda phan chongthaduna nung marakta khut humbada waikhu tana pik thanna thengnare mahakna khut amuktang humbada waikhu mari manga phai asumna mahak waikhu tara muk pharaga kangpalda kakhalai torban gi nung amada phamduna Khambathon waikhu sing adu chai hana dagi hauna hingna chaba hinaraklabanina mahak waikhu ahingba chabada thoina hinadaba poktre waikhu chaba loiraga mahak ising khujok mari manga thakchille aram khawrangba pumkok kokre asumna Khambathon gi nongmagi mathau haibabu ayukta turel kumthaduna waikhu phaba chaba turen lanthoklaga torban amadagi amaromda chathok chasin tawba mahakna hek chatpa yaba mafam makai chattuna kuying yengba waraba matamda pothaba amadi numidang oiraklaba kanda tumba asini mahakna waikhu thibada
ꯀꯣꯡꯒ꯭ꯔꯦꯡꯁꯨ ꯊꯦꯡꯅꯩ꯫ ꯋꯥꯏꯈꯨꯗ ꯆꯥꯕꯗ ꯅꯨꯡꯉꯥꯏꯔꯛꯇ꯭ꯔꯕ ꯃꯇꯝꯗ ꯃꯍꯥꯛ ꯀꯣꯡꯒ꯭ꯔꯦꯡꯁꯨ ꯑꯗꯨꯃꯛ ꯆꯥꯏ꯫ ꯑꯁꯨꯝꯅ ꯈꯝꯕꯇꯣꯟ ꯅꯣꯡꯃ ꯅꯣꯡꯃꯒꯤ ꯃꯈꯨꯠ ꯊꯦꯛꯇꯨꯅ ꯄꯥꯏ꯫ ꯅꯣꯡꯃ ꯍꯧꯈꯤꯕ ꯈꯨꯗꯤꯡ ꯃꯍꯥꯛꯅ ꯑꯍꯥꯡꯕ ꯃꯐꯝ ꯑꯃꯗ ꯅꯨꯡ ꯃꯆꯥ ꯑꯃꯃꯝ ꯊꯝꯃꯤ꯫ ꯅꯣꯡꯃ ꯅꯣꯡꯃꯒꯤ ꯑꯁꯨꯝ ꯂꯦꯞꯇꯅ ꯅꯨꯡ ꯃꯆꯥ ꯑꯃꯃꯝ ꯍꯥꯞꯆꯤꯟꯕꯗ ꯃꯃꯩ ꯊꯪꯗ ꯅꯨꯡ ꯃꯄꯩ ꯑꯃ ꯑꯣꯏꯔꯛꯂꯦ꯫ ꯈꯝꯕꯇꯣꯟꯒꯤ ꯃꯔꯦꯞ ꯍꯦꯟꯒꯠꯂꯛꯂꯦ꯫ ꯅꯣꯡꯃ ꯃꯍꯥꯛꯅ ꯅꯨꯡꯁꯤꯡ ꯑꯗꯨ ꯃꯁꯤꯡ ꯊꯤꯗꯨꯅ ꯌꯦꯡꯉꯤ꯫ ꯅꯨꯡ ꯑꯗꯨ 3,338 ꯆꯞ ꯆꯥꯅ ꯁꯨꯔꯦ꯫ ꯈꯝꯕꯇꯣꯟ ꯃꯨꯟꯅ ꯄꯥꯔꯒ ꯃꯍꯥꯛꯅ ꯃꯐꯝ ꯑꯗꯨꯗ ꯂꯩꯔꯛꯄꯁꯤ ꯆꯍꯤ 10, ꯊꯥ 1, ꯅꯨꯃꯤꯠ 9ꯅꯤ ꯁꯨꯔꯦ ꯍꯥꯏꯕ ꯈꯪꯏ꯫ ꯈꯝꯕꯇꯣꯟ ꯆꯍꯤ 14 ꯃꯄꯨꯡ ꯐꯥꯔꯛꯄꯗ ꯌꯨꯝꯗꯒꯤ ꯃꯄꯥꯟ ꯊꯣꯛꯇꯨꯅ ꯆꯤꯡ ꯀꯥꯔꯛꯄꯅꯤ꯫ ꯆꯍꯤ 2ꯔꯣꯝ ꯁꯨꯔꯨꯡ ꯃꯅꯨꯡꯗ ꯂꯩꯔꯨꯔꯦ꯫ ꯆꯍꯤ 1ꯔꯣꯝ ꯆꯤꯡꯁꯥꯡꯗ ꯀꯣꯏꯅ ꯆꯠꯇꯨꯅ ꯂꯦꯜꯂꯛꯂꯦ꯫ ꯆꯍꯤ 10ꯔꯣꯝ ꯑꯃꯁꯨ ꯆꯤꯡꯅꯨꯡ ꯑꯗꯨꯗ ꯂꯦꯜꯂꯛꯂꯦ꯫ ꯃꯍꯥꯛ ꯍꯧꯖꯤꯛ ꯆꯍꯤ 18 ꯃꯄꯨꯡ ꯐꯥꯔꯛꯂꯦ꯫ ꯈꯝꯕꯇꯣꯟ ꯆꯍꯤ 18 ꯃꯌꯨꯝꯗꯒꯤ ꯆꯤꯡꯁꯥꯡ ꯀꯣꯏꯔꯛꯄꯗ ꯊꯦꯡꯅꯔꯛꯄ ꯑꯋꯥ ꯅꯨꯡꯉꯥꯏ ꯀꯌꯥ ꯃꯊꯪ ꯃꯊꯪ ꯅꯤꯡꯁꯤꯡꯉꯤ꯫ ꯑꯍꯥꯟꯕꯗ ꯆꯤꯡ ꯀꯥꯔꯛꯄꯗ ꯅꯨꯡꯉꯥꯏꯈꯤꯕ, ꯁꯨꯔꯨꯡꯗ ꯆꯪꯈꯤꯕ, ꯁꯨꯔꯨꯡꯗꯒꯤ ꯃꯄꯥꯜ ꯊꯣꯛꯂꯛꯄ, ꯀꯨꯏꯔꯕꯒꯤ ꯇꯨꯡꯗ ꯑꯍꯥꯟꯕ ꯑꯣꯏꯅ ꯃꯤ ꯎꯕꯗ ꯅꯨꯡꯉꯥꯏꯈꯤꯕ, ꯃꯤꯑꯣꯏꯕꯒꯤ ꯃꯈꯣꯜ ꯇꯥꯕꯗ ꯍꯔꯥꯎꯈꯤꯕ, ꯈꯨꯟ ꯑꯗꯨꯗ ꯁꯤꯔꯨꯒꯗꯧꯕꯗꯒꯤ ꯅꯥꯟꯊꯣꯔꯛꯈꯤꯕ, ꯃꯤꯡꯁꯦꯜꯒꯨꯝ ꯂꯪꯂꯕ ꯂꯣꯛ ꯑꯃꯗ ꯇꯥꯔꯨꯕ, ꯏꯔꯣꯏꯗꯨꯅ ꯂꯥꯛꯈꯤꯕ, ꯒ꯭ꯌꯥꯟ ꯇꯥꯔꯛꯄꯗ ꯊꯣꯛꯐꯝ ꯂꯩꯇ꯭ꯔꯕ, ꯉꯝꯂꯕ, ꯎ ꯋꯥ ꯍꯧꯗꯕ, ꯋꯥꯡꯂꯕ ꯆꯤꯡꯅ ꯀꯣꯏꯁꯤꯟꯕ ꯃꯐꯝ ꯑꯗꯨꯗ ꯆꯍꯤ 10 ꯂꯦꯜꯂꯛꯈꯤꯕ ꯃꯌꯥꯝ ꯑꯁꯤ ꯃꯤꯀꯨꯞ ꯈꯨꯗꯤꯡ ꯅꯤꯡꯁꯤꯡꯕꯗ ꯈꯝꯕꯇꯣꯟ ꯀꯔꯤꯒꯨꯝꯕꯗ ꯍꯔꯥꯎꯏ, ꯀꯔꯤꯒꯨꯝꯕꯗ ꯇꯨ ꯆꯨꯡꯏ꯫ ꯈꯝꯕꯇꯣꯟꯅ ꯑꯉꯥꯡ ꯑꯣꯏꯔꯤꯉꯩꯗ ꯃꯕꯨꯕꯣꯛꯅ ꯅꯨꯃꯤꯠ ꯈꯨꯗꯤꯡꯒꯤ ꯋꯥꯔꯤ ꯂꯤꯕꯤꯈꯤꯕꯅ ꯃꯍꯥꯛ ꯄꯦꯕꯦꯠꯀꯤ ꯋꯥꯔꯤ, ꯂꯥꯏ ꯈꯨꯠꯁꯥꯡꯕꯤꯒꯤ ꯋꯥꯔꯤꯗꯒꯤ ꯔꯥꯃꯥꯌꯟ ꯃꯍꯥꯚꯥꯔꯠꯀꯤ ꯋꯥꯔꯤ ꯐꯥꯎꯕ ꯃꯃꯨꯠ ꯇꯥꯅ ꯈꯪꯏ꯫ ꯔꯥꯃꯥꯌꯟꯗ ꯔꯥꯝꯅ ꯆꯍꯤ 13 ꯕꯣꯟꯗ ꯆꯠꯄꯗ ꯅꯪꯈꯤꯕ ꯑꯋꯥꯕ ꯀꯌꯥ, ꯃꯍꯥꯚꯥꯔꯠꯇ ꯄꯥꯟꯗꯕꯅ ꯆꯍꯤ 13 ꯕꯣꯟꯗ ꯆꯠꯄꯗ ꯊꯦꯡꯅꯈꯤꯕ ꯑꯋꯥꯕ ꯀꯌꯥ ꯑꯗꯨ ꯆꯥꯡꯗꯝꯅꯔꯨꯔꯕꯗꯤ ꯃꯍꯥꯛꯀꯤ ꯑꯋꯥꯕ ꯑꯁꯤꯗꯤ ꯀꯔꯤꯁꯨ ꯂꯩꯇꯕꯅꯤ ꯈꯟꯗꯣꯛꯇꯨꯅ ꯈꯝꯕꯇꯣꯟ ꯃꯕꯨꯛꯅꯤꯡ ꯊꯦꯝꯖꯤꯟꯖꯩ꯫ ꯆꯍꯤ 10ꯔꯣꯝ ꯃꯐꯝ ꯑꯗꯨꯗ ꯂꯩꯕꯁꯤꯗ ꯈꯝꯕꯇꯣꯟ ꯅꯨꯃꯤꯠ ꯈꯨꯗꯤꯡꯒꯤ ꯃꯐꯝ ꯑꯗꯨꯗꯒꯤ ꯊꯣꯛꯈꯤꯅꯕ ꯋꯥꯈꯜ ꯈꯜꯂꯤ꯫ ꯆꯤꯡ ꯑꯗꯨ ꯀꯥꯅꯅꯕ ꯃꯍꯥꯛꯅ ꯅꯣꯡꯃꯒꯤ ꯃꯅꯨꯡꯗ ꯀꯌꯥꯔꯛ ꯍꯟꯅ ꯍꯣꯠꯅꯩ, ꯑꯗꯨꯕꯨ ꯑꯃꯨꯛꯇ ꯉꯝꯗꯦ꯫ ꯅꯣꯡꯉꯥꯜꯂꯒꯁꯨ ꯑꯃꯨꯛ ꯉꯝꯒꯗꯕꯣꯏ ꯅꯤꯡꯗꯨꯅ ꯍꯣꯠꯅꯩ, ꯑꯃꯨꯛꯇ ꯉꯝꯗꯦ꯫ ꯀꯔꯤꯒꯨꯝꯕꯗ ꯃꯍꯥꯛꯅ ꯇꯨꯔꯦꯜ ꯑꯗꯨꯒꯤ ꯃꯔꯤꯟꯗ ꯏꯔꯣꯏꯗꯨꯅ ꯆꯠꯈ꯭ꯔꯒ ꯏꯁꯤꯡ ꯆꯥꯏꯕꯤ ꯑꯣꯏꯅ ꯇꯥꯈ꯭ꯔꯤꯕ ꯃꯐꯝ ꯑꯗꯨꯗ ꯃꯍꯥꯛꯁꯨ ꯌꯥꯎꯈ꯭ꯔꯁꯤꯔꯥ ꯈꯜꯂꯤ꯫ ꯑꯗꯨꯕꯨ ꯃꯗꯨ ꯁꯣꯏꯗꯅ ꯁꯤꯕ ꯌꯥꯏ ꯈꯟꯕꯅ ꯃꯍꯥꯛ ꯃꯐꯝ ꯑꯗꯨꯗ ꯍꯤꯡꯕ ꯌꯥꯕ ꯃꯈꯩ ꯍꯤꯡꯈꯤꯒꯦ ꯍꯥꯏꯅ ꯈꯟꯗꯨꯅ ꯂꯩꯈꯤꯕꯅꯤ꯫ ꯀꯔꯤꯒꯨꯝꯕꯗ ꯃꯍꯥꯛꯅ ꯎꯆꯦꯛꯀꯨꯝ ꯃꯁꯥ ꯄꯥꯜꯂꯝꯂꯕꯗꯤ ꯃꯐꯝ ꯑꯗꯨꯗꯒꯤ ꯄꯥꯏꯊꯣꯛꯈꯤꯗꯨꯅ ꯃꯌꯨꯝ ꯌꯧꯕ ꯉꯝꯂꯝꯒꯗꯕꯅꯤ ꯍꯥꯏꯅ ꯈꯜꯂꯤ꯫ ꯑꯃꯨꯛꯁꯨ ꯃꯤꯑꯣꯏꯕꯅ ꯃꯁꯥ ꯄꯥꯟꯗꯨꯅ ꯄꯥꯏꯕ ꯉꯝꯍꯜꯂꯝꯗꯕꯒꯤꯗꯃꯛ ꯏꯁꯣꯔꯕꯨ ꯋꯥꯔꯧꯏ꯫ ꯑꯁꯨꯝꯅ ꯅꯤꯡꯉꯝꯗꯕ, ꯅꯨꯡꯉꯥꯏꯇꯕ ꯀꯌꯥ ꯀꯌꯥꯗ ꯅꯨꯡꯅꯥꯡꯕꯅ ꯊꯜꯂꯨꯔꯒ ꯃꯍꯥꯛ ꯃꯊꯟꯇ ꯑꯃꯨꯛ ꯈꯟꯊꯔꯛꯏ꯫ ꯑꯩ ꯑꯁꯤꯕꯨ ꯉꯥꯎꯔꯕ ꯖꯥꯠꯂꯥ? ꯑꯗꯨꯕꯨ ꯑꯔꯥꯝ ꯈꯧꯔꯥꯡꯕ ꯈꯪꯂꯤ, ꯃꯌꯨꯝ ꯅꯨꯡꯁꯤꯕ ꯄꯣꯛꯂꯤ, ꯃꯕꯨꯕꯣꯛ ꯑꯃꯗꯤ ꯃꯔꯨꯞ ꯃꯄꯥꯡꯁꯤꯡ ꯅꯨꯡꯁꯤꯕ ꯐꯥꯎꯔꯤ, ꯑꯗꯨꯅ ꯃꯍꯥꯛ ꯉꯥꯎꯕꯃꯛꯇꯤ ꯉꯥꯎꯗꯦ ꯍꯥꯏꯅ ꯃꯕꯨꯛꯅꯤꯡꯗ ꯐꯥꯊꯖꯩ꯫ ꯅꯣꯡꯃ ꯈꯝꯕꯇꯣꯟ ꯑꯌꯨꯛ ꯑꯉꯟꯕꯗ ꯁꯨꯝ ꯀꯣꯏꯅ ꯆꯠꯄꯗ ꯃꯍꯥꯛꯀꯤ ꯀꯣꯛꯊꯛꯇ ꯄꯪꯂꯥꯞ ꯂꯥꯞꯇꯅ ꯎꯒꯤ ꯎꯔꯥ ꯑꯃ ꯊꯦꯡꯅꯩ꯫ ꯆꯍꯤ 10 ꯆꯨꯞꯅ ꯃꯐꯝ ꯑꯗꯨꯗ ꯂꯩꯔꯛꯄꯗ ꯃꯍꯥꯛ ꯎꯔꯥ ꯑꯗꯨ ꯑꯃꯨꯛꯇ ꯊꯦꯡꯅꯈꯤꯗꯕꯅꯤ꯫ ꯃꯍꯥꯛꯅ ꯎꯔꯥ ꯑꯗꯨꯒꯤ ꯄꯔꯤꯡꯗ ꯁꯨꯝ ꯌꯦꯡꯈꯠꯈꯤꯕꯗ ꯆꯤꯡꯊꯛ ꯐꯥꯎꯕ ꯀꯥꯈꯠꯈ꯭ꯔꯦ꯫ ꯆꯤꯡꯊꯛꯇ ꯍꯧꯔꯤꯕ ꯎ ꯑꯗꯨꯒꯤ ꯃꯔꯥ ꯇꯥꯔꯛꯄ ꯁꯣꯏꯗꯅ ꯑꯣꯏꯔꯝꯒꯅꯤ ꯍꯥꯏꯅ ꯃꯍꯥꯛꯅ ꯂꯦꯞꯂꯦ꯫ ꯈꯝꯕꯇꯣꯟ ꯆꯣꯡꯈꯠꯇꯨꯅ ꯎꯔꯥ ꯑꯗꯨꯗ ꯇꯥꯞ ꯄꯥꯏꯗꯨꯅ ꯌꯥꯟꯈ꯭ꯔꯦ꯫ ꯃꯗꯨꯗꯒꯤ ꯃꯍꯥꯛ ꯃꯈꯣꯡ ꯃꯈꯨꯠꯅ ꯌꯥꯟꯗꯨꯅ ꯁꯨꯝ ꯀꯥꯈꯠꯂꯦ꯫ ꯆꯤꯡ ꯑꯗꯨꯗꯒꯤ ꯇꯪꯈꯥꯏ ꯐꯥꯎꯕ ꯌꯧꯅ ꯀꯥꯈꯠꯇ꯭ꯔꯤ, ꯑꯗꯨꯕꯨ ꯃꯍꯥꯛ ꯃꯁꯥꯗꯨ ꯄꯨꯝꯆꯣꯛ ꯆꯣꯛꯊꯔꯦ꯫ ꯃꯄꯥꯝꯕꯣꯝ ꯑꯅꯤꯗꯨ ꯆꯣꯛꯊꯈꯤꯕꯅ ꯎꯔꯥ ꯑꯗꯨꯗ ꯌꯥꯟꯕ ꯉꯝꯁꯤꯜꯂꯛꯇ꯭ꯔꯦ꯫
खम्बꯇꯣन चिंगदोन यौना उरा अदु यानदुना काखत्पा ngamgani haiba thajadre mahak soidana makhada tasinduna siragani haina khankre adu mahak khara khara sum sum situna kakhatpadi lepte karigumba mata chaba mafamda makhongna masabu saugattuna kakhale mahaki kokton maktada chawraba nungjaw ama ure